ꯀꯣꯚꯤꯗ ꯇꯦꯁ ꯇꯧꯕꯒꯤ ꯅꯦꯒꯦꯇꯤꯚ ꯁꯥꯔꯇꯤꯐꯤꯀꯦꯠ ꯌꯣꯟꯕꯒꯤ ꯋꯥꯀꯠ ꯂꯥꯛꯂꯦ꯫ ꯃꯅꯤꯄꯨꯔꯗ ꯃꯤꯑꯣꯏ 380 ꯄꯣꯖꯤꯇꯤꯚ ꯑꯣꯏꯔꯦ꯫ ꯄꯣꯖꯤꯇꯤꯚꯤꯇꯤ ꯔꯦꯠ ꯆꯥꯗ 14 ꯌꯧꯈ꯭ꯔꯦ꯫ ꯀꯣꯚꯤꯗ-19ꯒꯤ ꯑꯅꯧꯕ ꯁꯛꯂꯣꯟ ꯑꯃ ꯑꯣꯏꯔꯤꯕ ꯑꯣꯃꯤꯀ꯭ꯔꯣꯟ ꯊꯤꯡꯅꯅꯕꯒꯤꯗꯃꯛ ꯃꯅꯤꯄꯨꯔ ꯂꯩꯉꯥꯛꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ, ꯖꯤꯔꯤꯕꯥꯝ ꯑꯃꯁꯨꯡ ꯃꯥꯎ ꯒꯦꯠꯇ ꯂꯥꯛꯄ ꯄꯦꯁꯦꯟꯖꯔ ꯈꯨꯗꯤꯡꯃꯛ ꯄꯨꯡ 48ꯒꯤ ꯃꯅꯨꯡꯗ RT-PCRꯒꯤ ꯅꯦꯒꯦꯇꯤꯚ ꯇꯦꯁ ꯔꯤꯄꯣꯔꯠ ꯌꯥꯎꯗ꯭ꯔꯒꯗꯤ ꯆꯪꯕ ꯌꯥꯔꯣꯏ ꯍꯥꯏꯅ ꯑꯊꯤꯡꯕ ꯊꯝꯂꯤꯉꯩ ꯆꯩꯔꯛꯇ ꯁꯥꯁꯤꯟꯅꯕ RT-PCRꯒꯤ ꯅꯦꯒꯦꯇꯤꯚ ꯔꯤꯄꯣꯔꯠ ꯂꯂꯣꯟꯕ ꯀꯥꯡꯕꯨ ꯊꯣꯔꯛꯂꯦ ꯍꯥꯏꯕꯒꯤ ꯋꯥꯀꯠ ꯂꯥꯛꯂꯦ꯫ ꯗꯤꯃꯥꯄꯨꯔꯗꯒꯤ ꯃꯅꯤꯄꯨꯔꯗ ꯆꯪꯂꯛꯄ ꯃꯁꯥꯒꯤ ꯑꯁꯦꯡꯕ ꯃꯃꯤꯡ ꯍꯥꯏꯗꯣꯛꯄ ꯄꯥꯝꯗꯕ ꯃꯤꯑꯣꯏ ꯑꯃꯅ ꯄꯥꯎꯆꯦ ꯑꯁꯤꯗ ꯍꯥꯏ, ꯃꯍꯥꯛ ꯉꯔꯥꯡ ꯗꯤꯃꯥꯄꯨꯔꯒꯤ ꯃꯥꯎ ꯒꯦꯠ ꯐꯥꯎꯗꯨꯅ ꯏꯝꯐꯥꯜ ꯇꯝꯅ ꯊꯣꯔꯛꯈꯤꯕꯅꯤ꯫ ꯁ꯭ꯇꯦꯠ ꯒꯚꯔꯟꯃꯦꯟꯠꯅ ꯊꯥ ꯑꯁꯤꯒꯤ 6ꯇ ꯊꯣꯛꯈꯤꯕ ꯑꯣꯔꯗꯔ ꯑꯃꯒꯤ ꯃꯇꯨꯡ ꯏꯟꯅ ꯃꯅꯤꯄꯨꯔꯗ ꯆꯪꯂꯛꯄ ꯃꯤꯄꯨꯝ ꯈꯨꯗꯤꯡꯃꯛ ꯇꯉꯥꯏ ꯐꯗꯅ ꯄꯨꯡ 48ꯒꯤ ꯃꯅꯨꯡꯗ ꯇꯦꯁ ꯇꯧꯈꯤꯕ RT-PCRꯒꯤ ꯅꯦꯒꯦꯇꯤꯚ ꯔꯤꯄꯣꯔꯠ ꯂꯣꯏꯅꯔꯛꯀꯗꯕꯅꯤ ꯍꯥꯏꯅ ꯈꯪꯍꯟꯈꯤꯕ ꯃꯇꯨꯡ ꯏꯟꯅ ꯃꯥꯎ ꯒꯦꯠ, ꯖꯤꯔꯤꯕꯥꯝ ꯒꯦꯠ ꯑꯃꯗꯤ ꯑꯦꯌꯔꯄꯣꯔꯠ RT-PCR report check ꯇꯧꯕꯒꯤ ꯊꯕꯛ ꯄꯥꯏꯈꯠꯄ ꯍꯧꯈ꯭ꯔꯦ꯫ ꯑꯗꯨꯕꯨ ꯃꯍꯥꯛꯅ ꯉꯔꯥꯡ ꯊꯣꯔꯛꯈꯤꯕ ꯑꯗꯨ ꯗꯤꯃꯥꯄꯨꯔ ꯔꯦꯜꯋꯦ ꯁ꯭ꯇꯦꯁꯟ ꯅꯛꯄ ꯃꯐꯝ ꯑꯃꯗꯒꯤ ꯂꯨꯄꯥ 250ꯗ ꯇꯦꯁ ꯁꯨꯡꯇꯧ ꯇꯧꯗꯅ RT-PCRꯒꯤ ꯔꯤꯄꯣꯔꯠ ꯑꯗꯨ ꯃꯍꯥꯛꯅ ꯆꯠꯃꯤꯟꯅꯔꯤꯕ ꯃꯤꯑꯣꯏ ꯈꯔꯅ ꯂꯩꯗꯨꯅ ꯄꯨꯔꯛꯂꯒ ꯃꯥꯎ ꯒꯦꯠꯀꯤ ꯆꯦꯛ ꯄꯣꯁꯠ ꯑꯗꯨ ꯂꯥꯟꯁꯤꯟꯗꯨꯅ ꯆꯪꯂꯛꯈꯤꯕꯅꯤ꯫ ꯃꯥꯎ ꯒꯦꯠꯇ RT-PCRꯒꯤ ꯔꯤꯄꯣꯔꯠ ꯆꯦꯛ ꯇꯧꯅꯕ ꯂꯩꯔꯤꯕ ꯃꯤꯑꯣꯏꯁꯤꯡ ꯑꯗꯨꯅꯁꯨ ꯃꯅꯤꯄꯨꯔꯗ ꯆꯪꯂꯛꯂꯤꯕ ꯃꯤꯑꯣꯏꯁꯤꯡ ꯑꯗꯨꯅ ꯅꯦꯒꯦꯇꯤꯚ ꯔꯤꯄꯣꯔꯠ ꯂꯣꯏꯅꯔꯛꯂꯕ꯭ꯔꯥ ꯍꯥꯏꯕꯗꯨꯗꯃꯛ ꯆꯦꯛ ꯇꯧꯏ꯫ ꯃꯈꯣꯏꯅ ꯄꯥꯏꯔꯛꯂꯤꯕ ꯅꯦꯒꯦꯇꯤꯚ ꯔꯤꯄꯣꯔꯠ ꯑꯗꯨ ꯑꯁꯦꯡꯕꯔꯥ ꯅꯠꯇ꯭ꯔꯒ ꯁꯥꯁꯤꯟꯅꯕ꯭ꯔꯥ ꯍꯥꯏꯕꯅꯆꯤꯡꯕ ꯈꯪꯗꯣꯛꯅꯕ ꯀꯣꯋꯤꯟ ꯅꯠꯇ꯭ꯔꯒ ꯃꯔꯤ ꯂꯩꯅꯕ ꯄꯣꯔꯇꯦꯜꯁꯤꯡꯒꯤ ꯈꯨꯠꯊꯥꯡꯗ ꯆꯪꯗꯨꯅ ꯀ꯭ꯔꯣꯁ ꯆꯦꯛ ꯇꯧꯕꯒꯤ ꯈꯨꯗꯝꯁꯨ ꯎꯕ ꯐꯪꯗꯦ ꯍꯥꯏꯔꯤ꯫ ꯑꯁꯨꯝꯅ ꯃꯈꯣꯏ ꯈꯔ ꯁꯥꯁꯤꯟꯅꯕ RT-PCR report ꯄꯥꯏꯗꯨꯅ ꯂꯥꯟꯁꯤꯜꯂꯛꯂꯤꯕ ꯑꯁꯤꯒꯨꯝꯕ ꯁ꯭ꯇꯦꯠ ꯑꯁꯤꯗ ꯅꯨꯃꯤꯠ ꯈꯨꯗꯤꯡꯒꯤ ꯃꯤꯑꯣꯏ ꯀꯌꯥꯃꯔꯨꯝ ꯆꯪꯁꯤꯜꯂꯛꯂꯝꯕ ꯌꯥꯕꯒꯤ ꯑꯣꯏꯊꯣꯛꯄ ꯌꯥꯝꯅ ꯆꯥꯎꯅ ꯂꯩꯔꯦ ꯍꯥꯏꯅꯁꯨ ꯃꯍꯥꯛꯅ ꯃꯈꯥ ꯇꯥꯈꯤ꯫ ꯅꯥꯀꯜ ꯑꯃꯔꯣꯝꯗ ꯒꯨꯋꯥꯍꯥꯇꯤꯗꯒꯤ ꯏꯝꯐꯥꯜ ꯇꯝꯅ ꯊꯣꯔꯛꯄ ꯄꯦꯁꯦꯟꯖꯔꯁꯤꯡꯒꯤ ꯃꯔꯛꯇꯁꯨ ꯑꯥꯙꯥꯔ ꯀꯥꯔꯗꯀꯤ ꯀꯣꯄꯤ ꯄꯤꯈ꯭ꯔꯕ ꯃꯇꯨꯡ ꯇꯦꯁ ꯁꯨꯡꯇꯧ ꯇꯧꯗꯅ RT-PCRꯒꯤ ꯅꯦꯒꯦꯇꯤꯚ ꯔꯤꯄꯣꯔꯠ ꯄꯤꯔꯛꯄꯒꯤ ꯄꯥꯎ ꯇꯥꯔꯤ꯫ ꯇꯧꯕꯗꯗꯤ RT-PCRꯒꯤ ꯔꯤꯄꯣꯔꯠ ꯑꯗꯨ ꯂꯥꯛꯇ꯭ꯔꯤꯉꯩ ꯁꯦꯝꯄꯜ ꯀꯂꯦꯛ ꯇꯧꯕꯒꯤ ꯃꯦꯁꯦꯖ ꯃꯁꯥ ꯃꯁꯥꯒꯤ ꯐꯣꯟꯁꯤꯡꯗ ꯂꯥꯛꯈꯤ꯫ ꯇꯦꯁ ꯁꯨꯡꯇꯧ ꯇꯧꯗꯅ ꯂꯨꯄꯥ 500 ꯄꯤꯔꯒ ꯄꯨꯡ 48ꯒꯤ ꯃꯅꯨꯡꯗ ꯂꯧꯕ RT-PCRꯒꯤ ꯅꯦꯒꯦꯇꯤꯚ ꯔꯤꯄꯣꯔꯠ ꯏꯔꯥꯏ ꯂꯥꯏꯅ ꯐꯪꯕ ꯉꯝꯈꯤ ꯍꯥꯏꯅꯁꯨ ꯄꯥꯎ ꯑꯁꯤꯅ ꯃꯈꯥ ꯇꯥꯔꯤ꯫ ꯍꯥꯏꯔꯤꯕ ꯊꯧꯑꯣꯡꯁꯤꯡ ꯑꯁꯤ ꯀꯗꯥꯏ ꯐꯥꯎꯕ ꯆꯨꯝꯕꯒꯦ ꯍꯥꯏꯕꯗꯨ ꯌꯦꯡꯁꯤꯟꯅꯕ ꯑꯃꯁꯨꯡ ꯁ꯭ꯇꯦꯠ ꯑꯁꯤꯒꯤ ꯃꯤꯌꯥꯝꯗ ꯀꯣꯚꯤꯗ-19ꯒꯤ ꯑꯍꯨꯝꯁꯨꯕ ꯋꯦꯕꯅ ꯄꯤꯒꯗꯕ ꯆꯩꯊꯦꯡꯁꯤꯡꯗꯒꯤ ꯉꯥꯛꯊꯣꯛꯅꯅꯕ ꯂꯩꯉꯥꯛꯅ ꯆꯦꯛꯁꯤꯟ ꯊꯧꯔꯥꯡ ꯂꯧꯈꯠꯄꯤꯅꯕ ꯑꯄꯤꯜ ꯇꯧꯅꯔꯛꯂꯦ꯫ ꯍꯤꯔꯝ ꯑꯁꯤꯒꯤ ꯃꯇꯥꯡꯗ ꯁ꯭ꯇꯦꯠ ꯁꯔꯚꯤꯁꯦꯁꯀꯤ ꯗꯥꯏꯔꯦꯛꯇꯔ ꯗꯥꯛꯇꯔ ꯀꯦ ꯔꯥꯖꯣꯅ ꯄꯥꯎꯆꯦ ꯑꯁꯤꯒ ꯋꯥꯔꯤ ꯁꯥꯟꯅꯕꯗ ꯃꯍꯥꯛꯅ ꯍꯥꯏ, ꯁ꯭ꯇꯦꯠ ꯈꯔꯗ RT-PCRꯒꯤ ꯅꯦꯒꯦꯇꯤꯚ ꯔꯤꯄꯣꯔꯠ ꯌꯣꯜꯂꯦ ꯍꯥꯏꯕ ꯋꯥꯀꯠ ꯑꯃ ꯂꯥꯛꯈ꯭ꯔꯦ꯫ ꯄꯥꯎꯆꯦ ꯑꯁꯤꯅ ꯃꯉꯣꯟꯗ ꯍꯥꯏꯔꯛꯂꯤꯕ ꯑꯁꯤꯅ ꯑꯅꯤꯔꯛ ꯁꯨꯕ ꯋꯥꯀꯠꯅꯤ꯫ ꯊꯧꯗꯣꯛ ꯑꯁꯤ ꯌꯥꯝꯅ ꯂꯥꯏꯅ ꯂꯧꯗꯦ꯫ ꯑꯩꯈꯣꯏ ꯄꯨꯡꯃꯥꯡ ꯃꯥꯡꯃꯤꯟꯅꯕꯒꯤ ꯐꯤꯕꯝꯗ ꯂꯥꯛꯀꯅꯤ꯫ ꯂꯩꯉꯥꯛꯀꯤ ꯑꯃꯗꯤ ꯗꯤꯄꯥꯔꯠꯃꯦꯟꯠꯀꯤ ꯃꯥꯏꯀꯩꯗꯒꯤꯁꯨ ꯍꯤꯔꯝ ꯑꯁꯤꯗ ꯑꯀꯟꯕ ꯃꯤꯠꯌꯦꯡ ꯆꯪꯗꯨꯅ ꯑꯁꯤꯒꯨꯝꯕ ꯑꯍꯣꯕꯁꯤꯡ ꯑꯁꯤ ꯌꯥꯔꯤꯕ ꯃꯈꯩ ꯂꯩꯍꯟꯗꯅꯕ ꯍꯣꯠꯅꯕ ꯌꯥꯕ ꯍꯣꯠꯅꯒꯅꯤ꯫ ꯂꯣꯏꯅꯅ ꯃꯔꯥꯜ ꯂꯩꯕꯁꯤꯡ ꯊꯤꯗꯣꯛꯇꯨꯅ ꯃꯈꯣꯏꯒꯤ ꯃꯊꯛꯇ ꯂꯣꯒꯤ ꯑꯣꯏꯕ ꯑꯦꯛꯁꯟꯁꯤꯡ ꯂꯧꯈꯠꯅꯕꯁꯨ ꯍꯣꯠꯅꯒꯅꯤ꯫ ꯃꯔꯝ ꯑꯁꯤꯅ ꯃꯤꯌꯥꯝꯅ ꯄꯨꯛꯆꯦꯜ ꯁꯦꯡꯅ ꯂꯩꯉꯥꯛꯅ ꯊꯝꯂꯤꯕ ꯀꯥꯡꯂꯣꯟꯁꯤꯡ ꯑꯁꯤ ꯉꯥꯛꯅ ꯆꯠꯄꯤꯕ ꯃꯊꯧ ꯇꯥꯏ꯫ ꯃꯔꯨꯑꯣꯏꯅ ꯃꯅꯤꯄꯨꯔꯤ ꯃꯆꯥꯁꯤꯡꯅ ꯃꯤꯌꯥꯝꯒꯤ ꯈꯜꯂꯒ ꯑꯗꯨꯒꯨꯝꯕ ꯃꯤꯐꯠꯇꯁꯤꯡ ꯑꯗꯨꯗꯒꯤ ꯈꯨꯗꯣꯡꯆꯥꯕ ꯂꯧꯒꯦ ꯈꯟꯕꯤꯒꯅꯨ ꯍꯥꯏꯅꯁꯨ ꯑꯄꯤꯜ ꯇꯧꯔꯛꯂꯦ꯫ ꯑꯃꯔꯣꯝꯗ ꯍꯧꯈꯤꯕ ꯄꯨꯡ 24ꯗ ꯃꯅꯤꯄꯨꯔꯗ ꯁꯦꯝꯄꯜ 2724 ꯇꯦꯁ ꯇꯧꯕꯗ ꯃꯤꯑꯣꯏ 380 ꯄꯣꯖꯤꯇꯤꯚ ꯑꯣꯏꯔꯦ꯫ ꯄꯣꯖꯤꯇꯤꯚ ꯑꯣꯏꯕꯒꯤ ꯆꯥꯡ ꯆꯥꯗ 14 ꯌꯧꯈ꯭ꯔꯦ꯫ ꯅꯧꯅ ꯄꯣꯖꯤꯇꯤꯚ ꯑꯣꯏꯈꯤꯕ 380 ꯑꯁꯤ ꯍꯥꯞꯆꯤꯜꯂꯕ ꯇꯨꯡꯗ ꯁ꯭ꯇꯦꯠ ꯑꯁꯤꯒꯤ ꯑꯣꯏꯅ ꯄꯣꯖꯤꯇꯤꯚ ꯑꯣꯏꯈꯤꯕ ꯑꯄꯨꯟꯕ ꯄꯣꯖꯤꯇꯤꯚꯀꯤ ꯃꯁꯤꯡ 1,27,873 ꯁꯨꯈ꯭ꯔꯦ꯫ ꯉꯔꯥꯡ ꯃꯤꯑꯣꯏ ꯑꯃꯠꯇ ꯁꯤꯕ ꯌꯥꯎꯈꯤꯗꯦ꯫ ꯍꯧꯈꯤꯕ ꯄꯨꯡ 24ꯗ ꯃꯤꯑꯣꯏ 46ꯈꯛ ꯗꯤꯁꯆꯥꯔꯖ ꯇꯧꯈꯤ꯫ ꯑꯦꯛꯇꯤꯚ ꯀꯦꯁꯀꯤ ꯃꯁꯤꯡꯅ 1,791ꯗ ꯂꯩꯔꯦ꯫ ꯅꯥꯕ ꯐꯕꯒꯤ ꯆꯥꯡ ꯆꯥꯗ 97.02ꯗ ꯍꯥꯏꯒꯠꯂꯛꯈ꯭ꯔꯦ ꯍꯥꯏꯔꯦ꯫ ꯑꯃꯔꯣꯝꯗ, ꯍꯧꯈꯤꯕ ꯇꯥꯡ 14ꯗ ꯏꯝꯐꯥꯜ ꯑꯦꯌꯔꯄꯣꯔꯠꯇ ꯊꯨꯡꯂꯈꯤꯕ ꯑꯦꯌꯔ ꯄꯦꯁꯦꯟꯖꯔꯁꯤꯡꯒꯤ ꯃꯅꯨꯡꯗꯒꯤ AI 715ꯇ ꯁꯤꯠ ꯅꯝꯕꯔ 17ꯗꯒꯤ 24 ꯐꯥꯎꯕꯗ ꯑꯃꯁꯨꯡ 6A 6014ꯗ ꯁꯤꯠ ꯅꯝꯕꯔ 13ꯗꯒꯤ 31 ꯐꯥꯎꯕꯗ ꯇꯣꯡꯂꯛꯈꯤꯕꯁꯤꯡ ꯑꯊꯨꯕ ꯃꯇꯝꯗ ꯀꯣꯚꯤꯗ-19 common control room, mobile number 1800343818 ꯅꯠꯇ꯭ꯔꯒ ꯃꯔꯤ ꯂꯩꯅꯕ ꯗꯤꯁꯇ꯭ꯔꯤꯛ ꯁꯔꯚꯤꯂꯦꯟꯁ ꯑꯣꯐꯤꯁꯥꯔꯁꯤꯡꯗ ꯄꯥꯎ ꯐꯥꯎꯔꯛꯅꯕꯁꯨ ꯆꯦꯔꯣꯜ ꯑꯁꯤꯅ ꯈꯪꯍꯜꯂꯤ꯫ ꯏꯂꯦꯛꯁꯟ ꯗ꯭ꯌꯨꯇꯤꯗ ꯆꯍꯤ 60 ꯁꯨꯔꯕꯁꯤꯡ ꯌꯥꯎꯔꯔꯣꯏ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯀꯣꯂꯦꯖ ꯑꯃꯁꯨꯡ ꯌꯨꯅꯤꯚꯔꯁꯤꯇꯤꯒꯤ ꯆꯍꯤ 60 ꯑꯃꯗꯤ ꯃꯁꯤꯒꯤ ꯃꯊꯛꯇ ꯂꯩꯕ ꯁ꯭ꯇꯥꯐꯁꯤꯡ ꯗ꯭ꯌꯨꯇꯤ ꯇꯧꯍꯟꯗꯅꯕ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯅ ꯋꯥꯔꯦꯞ ꯂꯧꯈ꯭ꯔꯦ꯫ ꯗꯤꯁꯇ꯭ꯔꯤꯛ ꯏꯂꯦꯛꯁꯟ ꯑꯣꯐꯤꯁꯥꯔꯅ ꯀꯔꯤꯒꯨꯝꯕ ꯅꯥꯟꯊꯣꯛꯄ ꯌꯥꯔꯣꯏꯗꯕ ꯃꯔꯝ ꯄꯤꯗꯨꯅ ꯑꯏꯕ ꯆꯦꯔꯣꯜ ꯊꯥꯔꯛꯂꯕ ꯃꯇꯝꯗ ꯍꯥꯏꯔꯤꯕ ꯁ꯭ꯇꯥꯐꯁꯤꯡ ꯑꯁꯤ ꯁꯤꯖꯤꯟꯅꯕ ꯌꯥꯒꯅꯤ ꯍꯥꯏꯔꯤ꯫ ꯍꯣꯀꯔꯒꯤ ꯑꯥꯏ ꯀꯥꯔꯗ ꯔꯤꯅ꯭ꯌꯨ ꯇꯧꯅꯕ ꯈꯪꯍꯜꯂꯛꯂꯦ꯫ ꯄꯥꯎꯆꯦ ꯌꯦꯟꯊꯣꯛꯄꯒꯤ ꯊꯕꯛ ꯇꯧꯔꯤꯕ ꯍꯣꯀꯔꯁꯤꯡꯅ ꯄꯥꯏꯅꯔꯤꯕ ꯑꯥꯏꯗꯦꯟꯇꯤꯇꯤ ꯀꯥꯔꯗꯁꯤꯡ ꯑꯗꯨꯒꯤ ꯃꯇꯝ ꯊꯥ ꯑꯁꯤꯒꯤ 31ꯗ ꯂꯣꯏꯔꯦ꯫ ꯃꯔꯝ ꯑꯗꯨꯅ ꯅꯨꯃꯤꯠ ꯑꯁꯤꯒꯤ ꯃꯃꯥꯡꯗ ꯃꯈꯣꯏ ꯃꯈꯣꯏꯒꯤ ꯀꯥꯔꯗꯁꯤꯡ ꯑꯗꯨ ꯔꯤꯅ꯭ꯌꯨ ꯇꯧꯅꯕ ꯃꯅꯤꯄꯨꯔ ꯍꯣꯀꯔ ꯑꯦꯁꯣꯁꯤꯌꯦꯁꯟꯅ ꯈꯪꯍꯜꯂꯛꯂꯦ꯫ ꯑꯥꯏꯗꯦꯟꯇꯤꯇꯤ ꯀꯥꯔꯗꯁꯤꯡ ꯑꯗꯨ ꯔꯤꯅ꯭ꯌꯨ ꯇꯧꯅꯕꯒꯤꯗꯃꯛ ꯃꯈꯣꯏ ꯃꯈꯣꯏꯒꯤ ꯍꯧꯖꯤꯛ ꯄꯥꯏꯔꯤꯕ ꯀꯥꯔꯗꯁꯤꯡ ꯑꯗꯨꯒꯤ ꯖꯦꯔꯣꯛꯁ ꯀꯣꯄꯤ ꯑꯃꯃꯝ ꯏꯔꯩꯕꯥꯛꯀꯤ ꯀꯥꯎꯟꯇꯔꯗ ꯂꯩꯕ ꯑꯃꯨꯆꯧꯗ ꯄꯤꯁꯤꯟꯕꯤꯌꯨ ꯍꯥꯏꯔꯤ꯫ MUꯅ ꯂꯧꯕ ꯑꯟꯗꯔ ꯒ꯭ꯔꯦꯖꯨꯋꯦꯠ ꯑꯦꯛꯖꯥꯝꯁꯤꯡ ꯑꯣꯟꯂꯥꯏꯟꯗ ꯄꯥꯡꯊꯣꯛꯂꯒꯅꯤ꯫ ꯃꯅꯤꯄꯨꯔꯗ ꯀꯣꯚꯤꯗ-19ꯒꯤ ꯂꯥꯏꯆꯠ ꯑꯁꯤꯅ ꯑꯣꯏꯔꯛꯂꯤꯕ ꯐꯤꯕꯝ ꯑꯁꯤꯒꯤ ꯌꯦꯡꯂꯒ ꯃꯅꯤꯄꯨꯔ ꯌꯨꯅꯤꯚꯔꯁꯤꯇꯤꯅ ꯂꯧꯕ ꯑꯟꯗꯔ ꯒ꯭ꯔꯦꯖꯨꯋꯦꯠ ꯑꯦꯛꯖꯥꯃꯤꯅꯦꯁꯟꯁꯤꯡ ꯑꯣꯟꯂꯥꯏꯟꯒꯤ ꯈꯨꯠꯊꯥꯡꯗ ꯄꯥꯡꯊꯣꯛꯂꯒꯅꯤ ꯍꯥꯏꯅ ꯃꯅꯤꯄꯨꯔ ꯌꯨꯅꯤꯚꯔꯁꯤꯇꯤꯅ ꯊꯣꯛꯈꯤꯕ ꯅꯣꯇꯤꯐꯤꯀꯦꯁꯟ ꯑꯃꯅ ꯈꯪꯍꯜꯂꯛꯂꯦ꯫ ꯃꯅꯤꯄꯨꯔ ꯌꯨꯅꯤꯚꯔꯁꯤꯇꯤꯒꯤ Controller of Examination in Charge Professor N.J. ꯅꯤꯃꯥꯏꯅ ꯈꯨꯌꯦꯛ ꯄꯤꯗꯨꯅ ꯊꯣꯛꯈꯤꯕ ꯅꯣꯇꯤꯐꯤꯀꯦꯁꯟ ꯑꯁꯤꯅ ꯍꯥꯏ, ꯃꯅꯤꯄꯨꯔꯗ ꯍꯧꯖꯤꯛ ꯀꯣꯚꯤꯗ-19ꯅ ꯑꯣꯏꯔꯛꯂꯤꯕ ꯐꯤꯕꯝ ꯑꯁꯤꯒꯤ ꯃꯇꯥꯡꯗ ꯉꯔꯥꯡ ꯌꯨꯅꯤꯚꯔꯁꯤꯇꯤ ꯑꯁꯤꯒꯤ ꯑꯦꯛꯖꯥꯃꯤꯅꯦꯁꯟ ꯁ꯭ꯇꯦꯟꯗꯤꯡ ꯀꯃꯤꯇꯤ ꯑꯟꯗꯔ ꯒ꯭ꯔꯦꯖꯨꯋꯦꯠꯀꯤ ꯃꯤꯐꯝ ꯑꯃ ꯄꯥꯡꯊꯣꯛꯇꯨꯅ ꯋꯥꯔꯦꯞ ꯀꯌꯥ ꯂꯧꯈꯤ꯫ ꯋꯥꯔꯦꯞꯁꯤꯡ ꯑꯗꯨꯒꯤ ꯃꯅꯨꯡ ꯆꯟꯅ ꯍꯧꯖꯤꯛ ꯍꯧꯖꯤꯛ ꯄꯥꯡꯊꯣꯛꯅꯕ ꯁꯦꯝ ꯁꯥꯗꯨꯅ ꯂꯩꯔꯤꯕ Bachelor of Arts, BA, Bachelor of Science, BSc, Bachelor of Commerce, B.Com, Bachelor of Foreign Trade, BFT, Bachelor of Social Work, BFW, Bachelor of Technical Training, BTTꯅꯆꯤꯡꯕ under graduate ꯀꯣꯔꯁꯁꯤꯡ ꯑꯁꯤꯗ ꯐꯥꯔꯁ, ꯊꯥꯔꯗ ꯑꯃꯗꯤ ꯐꯤꯐ ꯁꯦꯃꯤꯁꯇꯔꯒꯤ ꯑꯦꯛꯖꯥꯃꯤꯅꯦꯁꯟꯁꯤꯡ ꯑꯁꯤ ꯑꯣꯟꯂꯥꯏꯟꯒꯤ ꯈꯨꯠꯊꯥꯡꯗ ꯑꯣꯏꯅ ꯄꯥꯡꯊꯣꯛꯅꯕ ꯋꯥꯔꯦꯞ ꯂꯧꯈꯤꯕꯅꯤ꯫ ꯃꯔꯝ ꯑꯁꯤꯅ ꯃꯅꯤꯄꯨꯔ ꯌꯨꯅꯤꯚꯔꯁꯤꯇꯤꯒꯤ ꯃꯈꯥꯗ ꯑꯦꯐꯤꯂꯤꯌꯦꯠ ꯇꯧꯗꯨꯅ ꯂꯩꯔꯤꯕ ꯀꯣꯂꯦꯖ ꯈꯨꯗꯤꯡꯃꯛꯅ ꯀꯥꯡꯂꯣꯟ ꯑꯁꯤ ꯉꯥꯛꯅ ꯆꯠꯀꯗꯕꯅꯤ ꯍꯥꯏꯔꯤ꯫ ꯄꯟꯕ ꯌꯥꯕꯗꯤ, ꯀꯣꯚꯤꯗꯅ ꯂꯝꯗꯝ ꯑꯁꯤꯗ ꯃꯍꯩꯂꯣꯏꯁꯪꯁꯤꯡ ꯃꯇꯝ ꯁꯥꯡꯅ ꯊꯣꯡ ꯂꯣꯟꯗꯨꯅ ꯂꯩꯔꯨꯔꯕ ꯃꯇꯨꯡ, ꯂꯥꯏꯆꯠ ꯑꯁꯤꯒꯤ ꯐꯤꯕꯝ ꯈꯔ ꯐꯒꯠꯂꯛꯄꯗꯒꯤ ꯊꯥ ꯈꯔꯒꯤ ꯃꯃꯥꯡꯗ ꯅꯧꯅ ꯃꯍꯩꯂꯣꯏꯁꯪꯁꯤꯡ ꯍꯥꯡꯕ ꯍꯧꯕꯗ ꯉꯥꯏꯅꯔꯤꯕꯅꯤ꯫ ꯐꯦꯕ꯭ꯔꯨꯋꯥꯔꯤ ꯊꯥꯈꯥꯏꯗꯗꯤ ꯑꯣꯃꯤꯀ꯭ꯔꯣꯟꯒꯤ ꯀꯦꯁ ꯈ꯭ꯋꯥꯏꯗꯒꯤ ꯋꯥꯡꯒꯅꯤ, ꯑꯦꯛꯁꯄꯔꯠ꯫ ꯃꯍꯥꯔꯥꯁꯇ꯭ꯔ ꯁ꯭ꯇꯦꯠ ꯀꯣꯚꯤꯗ ꯇꯥꯁꯛ ꯐꯣꯔꯁꯀꯤ ꯑꯦꯛꯁꯄꯔꯠ ꯗꯣꯛꯇꯔ ꯁꯁꯪꯈ ꯖꯣꯁꯤꯅ ꯐꯣꯡꯗꯣꯔꯛꯈꯤꯕꯗ, ꯐꯦꯕ꯭ꯔꯨꯋꯥꯔꯤ ꯊꯥꯈꯥꯏ ꯆꯜꯂꯛꯄꯗꯗꯤ ꯏꯟꯗꯤꯌꯥꯗ ꯑꯣꯃꯤꯀ꯭ꯔꯣꯟꯒꯤ ꯀꯦꯁ ꯈ꯭ꯋꯥꯏꯗꯒꯤ ꯋꯥꯡꯅ ꯊꯦꯡꯅꯔꯒꯅꯤ꯫ ꯁꯥꯎꯊ ꯑꯐ꯭ꯔꯤꯀꯥꯗ ꯑꯍꯥꯟꯕ ꯑꯣꯏꯅ ꯊꯦꯡꯅꯈꯤꯕ ꯑꯣꯃꯤꯀ꯭ꯔꯣꯟ ꯚꯦꯔꯤꯌꯦꯟꯠ ꯃꯨꯝꯕꯥꯏ ꯑꯃꯁꯨꯡ ꯗꯦꯜꯂꯤꯗ ꯈ꯭ꯋꯥꯏꯗꯒꯤ ꯋꯥꯡꯅ ꯁꯟꯗꯣꯛꯂꯦ꯫ ꯑꯅꯧꯕ ꯚꯦꯔꯤꯌꯦꯟꯠ ꯑꯁꯤ ꯁꯟꯗꯣꯛꯄꯒꯤ ꯆꯥꯡ ꯋꯥꯡꯕꯅ ꯐꯦꯕ꯭ꯔꯨꯋꯥꯔꯤ ꯊꯥꯈꯥꯏ ꯌꯧꯔꯛꯄꯗꯗꯤ ꯁꯥꯊꯤꯕ ꯐꯤꯚꯝ ꯑꯃ ꯃꯥꯌꯣꯛꯅꯒꯅꯤ ꯍꯥꯏꯅꯁꯨ ꯖꯣꯁꯤꯅ ꯃꯈꯥ ꯇꯥꯅ ꯐꯣꯡꯗꯣꯔꯛꯂꯤ꯫ ꯍꯥꯏꯔꯤꯕ ꯃꯇꯝ ꯑꯁꯤꯗ ꯏꯟꯗꯤꯌꯥꯒꯤ ꯃꯐꯝ ꯄꯨꯝꯅꯃꯛꯇ ꯑꯣꯃꯤꯀ꯭ꯔꯣꯟꯒꯤ ꯀꯦꯁ ꯀꯥ ꯍꯦꯟꯅ ꯋꯥꯡꯈꯠꯂꯛꯀꯅꯤ꯫ ꯃꯥꯔꯆ ꯊꯥꯗꯗꯤ ꯅꯧꯅ ꯄꯣꯖꯤꯇꯤꯚ ꯑꯣꯏꯔꯛꯄꯒꯤ ꯆꯥꯡ ꯇꯞꯅ ꯇꯞꯅ ꯍꯟꯊꯔꯛꯀꯅꯤ ꯍꯥꯏꯕꯒꯤ ꯊꯥꯖꯕ ꯂꯩ꯫ ꯏꯟꯗꯤꯌꯟ ꯏꯟꯁꯇꯤꯇ꯭ꯌꯨꯠ ꯑꯣꯐ ꯁꯥꯏꯟꯁ ꯑꯃꯁꯨꯡ ꯏꯟꯗꯤꯌꯟ ꯇꯦꯛꯅꯤꯀꯦꯜ ꯏꯟꯁꯇꯤꯇ꯭ꯌꯨꯠꯀꯤ ꯃꯇꯨꯡ ꯏꯟꯅ ꯍꯥꯏꯔꯤꯕ ꯃꯇꯝ ꯑꯁꯤꯗ ꯏꯟꯗꯤꯌꯥꯗ ꯅꯣꯡꯃꯗ ꯀꯣꯚꯤꯗ-19ꯒꯤ ꯀꯦꯁ ꯂꯥꯈ 10 ꯔꯣꯝ ꯂꯥꯛꯀꯅꯤ꯫ ꯂꯣꯏꯅꯅ ꯑꯍꯨꯝꯁꯨꯕ ꯋꯦꯕꯀꯤ ꯈ꯭ꯋꯥꯏꯗꯒꯤ ꯁꯥꯊꯤꯕ ꯇꯥꯡꯀꯛ ꯑꯗꯨ ꯃꯥꯌꯣꯛꯅꯒꯅꯤ꯫ ꯇꯣꯉꯥꯟ ꯇꯣꯉꯥꯟꯕ ꯁ꯭ꯇꯦꯠꯁꯤꯡꯗ ꯊꯥꯔꯗ ꯋꯦꯕꯀꯤ ꯆꯩꯊꯦꯡ ꯑꯁꯤ ꯃꯥꯟꯅꯅ ꯐꯪꯗꯕꯁꯨ ꯌꯥꯏ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫